ꯐꯛꯂꯥꯡꯒꯤ ꯁꯥꯏꯠꯇ ꯁꯨꯃꯥꯏꯅ ꯐꯝꯃꯒ ꯈꯣꯡ ꯑꯅꯤꯁꯦ ꯇꯞꯅ ꯊꯥꯡꯒꯠꯄꯤꯔꯛꯑꯣ, ꯑꯗꯨꯒ ꯍꯤꯞꯊꯕꯤꯔꯛꯑꯣ꯫ ꯈꯣꯡ ꯑꯅꯤ ꯈꯤꯇꯪ ꯐꯥꯛꯇꯣꯛꯄꯤꯌꯨ, ꯈꯨꯠꯁꯤꯅ ꯍꯛꯆꯥꯡꯒꯤ ꯁꯥꯏꯠ꯫ ꯐꯛꯂꯥꯡ ꯑꯃꯗꯤ ꯅꯤꯡ ꯑꯅꯤꯒꯤ ꯃꯔꯛꯇ ꯒꯦꯞꯁꯤ ꯌꯥꯝ ꯀꯥ ꯍꯦꯟꯅ ꯊꯝꯕꯤꯒꯅꯨ꯫ ꯌꯥꯔꯤꯃꯈꯩ ꯑꯅꯤꯁꯤ ꯅꯛꯅꯅ ꯑꯃꯗꯤ ꯊꯦꯡꯅꯅ ꯊꯝꯕ ꯉꯝꯅꯕ ꯍꯣꯠꯅꯕꯤꯌꯨ꯫ ꯈꯨꯠꯁꯤꯅ ꯍꯛꯆꯥꯡꯗꯒꯤ ꯈꯔ ꯍꯦꯟꯅ ꯂꯥꯞꯅ ꯊꯝꯒꯦ ꯍꯥꯏꯔꯁꯨ ꯌꯥꯏ, ꯅꯛꯅ ꯊꯝꯒꯦ ꯍꯥꯏꯔꯁꯨ ꯌꯥꯏ, ꯏꯁꯥꯒꯤ ꯑꯄꯥꯝꯕꯅꯤ꯫ ꯈꯨꯕꯥꯛꯁꯤꯅ ꯂꯣꯡꯅ ꯊꯝꯕꯤꯔꯣ, ꯑꯗꯨꯒ ꯈꯨꯠꯁꯥꯁꯤꯡꯁꯤꯅ ꯄꯗ꯭ꯔꯥꯛ ꯇꯥꯍꯟꯕꯤꯔꯣ꯫ ꯄꯣꯖꯤꯁꯟ ꯑꯁꯤꯒꯤ ꯃꯃꯤꯡꯗꯤ ꯕꯤꯄꯔꯤꯠ ꯀꯔꯅꯤ ꯋꯤꯠ ꯋꯣꯜ ꯁꯄꯣꯔꯠ ꯍꯥꯏꯔꯒ ꯈꯪꯅꯩ꯫ ꯄꯣꯖꯤꯁꯟ ꯑꯁꯤ ꯀꯔꯝꯕ ꯀꯟꯗꯤꯁꯟ ꯑꯃꯗꯤ ꯁꯤꯆꯨꯋꯦꯁꯟꯗ ꯇꯧꯕ ꯌꯥꯗꯒꯦ ꯍꯥꯏꯔꯒꯗꯤ, BP ꯌꯥꯝꯅ ꯋꯥꯡꯕ, ꯍꯥꯔꯠꯀꯤ ꯑꯦꯅꯤ ꯄ꯭ꯔꯣꯕ꯭ꯂꯦꯝ ꯂꯩꯕ, ꯒ꯭ꯂꯨꯀꯣꯃꯥ ꯍꯥꯏꯕꯗꯤ ꯃꯤꯠꯇ ꯄ꯭ꯔꯦꯁꯔ ꯂꯩꯕ, ꯅꯠꯇ꯭ꯔꯒꯅ ꯃꯤꯠꯀꯤ ꯑꯦꯅꯤ ꯄ꯭ꯔꯣꯕ꯭ꯂꯦꯝ ꯂꯩꯔꯒꯗꯤ ꯁꯤꯒꯤ ꯄꯣꯖꯤꯁꯟꯁꯤꯗ ꯂꯩꯕꯤꯒꯅꯨ꯫ ꯉꯛ ꯑꯃꯗꯤ ꯈ꯭ꯋꯥꯡ ꯌꯥꯝ ꯀꯥ ꯍꯦꯟꯅ ꯅꯥꯕ, ꯅꯨꯄꯤꯁꯤꯡꯒꯤꯗ ꯍꯥꯏꯔꯒꯅ ꯄꯤꯔꯤꯌꯠ ꯂꯥꯛꯏꯉꯩꯒꯤ ꯃꯅꯨꯡ ꯅꯠꯇ꯭ꯔꯒ ꯄ꯭ꯔꯦꯒꯅꯦꯟꯁꯤꯒꯤ ꯃꯅꯨꯡꯗ ꯁꯤꯒꯤ ꯄꯣꯖꯤꯁꯟꯁꯤꯗ ꯂꯩꯕꯤꯒꯅꯨ꯫ ꯂꯣꯏꯅꯅ ꯁꯤꯒꯤ ꯄꯣꯖꯤꯁꯟꯁꯤꯗ ꯂꯩꯕ ꯃꯇꯝꯗ ꯍꯛꯆꯥꯡꯒꯤ ꯑꯦꯅꯤ ꯄꯥꯔꯠꯇ ꯅꯨꯡꯉꯥꯏꯇꯕ ꯂꯩꯔꯒꯁꯨ ꯁꯤꯒꯤ ꯄꯣꯖꯤꯁꯟꯁꯤꯗ ꯂꯩꯕꯤꯒꯅꯨ꯫ ꯕꯤꯄꯔꯤꯠ ꯀꯔꯅꯤ ꯋꯤꯠ ꯋꯣꯜ ꯁꯄꯣꯔꯠ ꯄꯣꯖꯤꯁꯟ ꯑꯁꯤꯒꯤ ꯀꯥꯟꯅꯕ ꯑꯃꯨꯛ ꯍꯥꯏꯖꯔꯛꯑꯒꯦ꯫ ꯈꯣꯡꯒꯤ ꯄꯥꯔꯠꯇ, ꯍꯥꯏꯕꯗꯤ ꯍꯤꯞꯇꯒꯤ ꯍꯧꯔꯒ ꯈꯣꯡꯄꯥꯛ, ꯈꯣꯡꯗꯣꯟ ꯐꯥꯎꯕꯒꯤ ꯁꯔꯨꯛꯁꯤꯗ ꯂꯨꯝ ꯂꯨꯝ ꯂꯥꯎꯕ, ꯍꯧꯒꯠ ꯍꯧꯗ ꯆꯠꯊꯣꯛ ꯆꯠꯁꯤꯟꯗ ꯅꯨꯡꯉꯥꯏꯇꯕ, ꯄꯥꯡꯒꯜ ꯌꯥꯎꯗꯕ, ꯈꯣꯡꯌꯥ ꯁꯥꯕ, ꯈꯣꯡꯁꯦ ꯂꯩꯕꯥꯛꯇ ꯊꯥꯕ ꯃꯇꯝꯗ ꯅꯥꯕ, ꯈꯣꯡ ꯁꯖꯤꯡ ꯌꯥꯝ ꯇꯣꯏꯅ ꯍꯧꯒꯟꯕ, ꯈꯨ ꯅꯥꯕ ꯍꯥꯏꯔꯤꯕ ꯄ꯭ꯔꯣꯕ꯭ꯂꯦꯝꯁꯤꯡ ꯑꯁꯤ ꯐꯍꯟꯕꯗ ꯌꯥꯝꯅ ꯀꯥꯟꯅꯩ꯫ ꯚꯦꯔꯤꯀꯣꯁ ꯚꯦꯟꯁ ꯃꯌꯥꯝꯅ ꯎꯕꯤꯔꯝꯒꯅꯤ, ꯈꯣꯡꯒꯤ ꯈꯨꯕꯣꯡꯒꯤ ꯃꯈꯥ ꯅꯠꯇ꯭ꯔꯒꯅ ꯐꯩꯒꯟꯒꯤ ꯃꯈꯥꯗ ꯁꯤꯡꯂꯤꯁꯦ ꯆꯥꯎꯊꯣꯛꯑꯒ ꯄꯣꯝꯊꯣꯛꯑꯒ ꯂꯩꯕ, ꯃꯗꯨꯅ ꯃꯔꯝ ꯑꯣꯏꯔꯒ ꯅꯥꯕ, ꯍꯥꯏꯕꯗꯤ ꯚꯦꯔꯤꯀꯣꯁ ꯚꯦꯟꯁ ꯅꯥꯕ ꯃꯤꯁꯤꯡꯒꯤꯁꯨ ꯌꯥꯝꯅ ꯀꯥꯟꯅꯒꯅꯤ꯫ ꯂꯣꯏꯅꯅ ꯑꯩꯈꯣꯏꯅ ꯂꯝꯁꯥꯡ, ꯍꯥꯏꯕꯗꯤ ꯈꯣꯡꯅ ꯌꯥꯝ ꯁꯥꯡꯅ ꯆꯠꯂꯨꯔꯕ ꯃꯇꯨꯡ ꯅꯠꯇ꯭ꯔꯒꯅ ꯌꯥꯝ ꯀꯨꯏꯅ ꯂꯦꯞꯄꯨꯕ ꯃꯇꯨꯡꯗ ꯑꯩꯈꯣꯏꯅ ꯄꯣꯊꯥꯕ ꯃꯇꯝꯗ, ꯍꯥꯏꯕꯗꯤ ꯐꯝꯒꯦꯔꯥ ꯍꯤꯞꯀꯦꯔꯥ ꯄꯣꯊꯥꯕ ꯃꯇꯝꯗ ꯈꯣꯡꯒꯤ ꯖꯒꯥꯁꯤꯗ ꯄꯣꯊꯥꯐꯝ ꯈꯪꯗꯕ, ꯃꯗꯨꯒꯤ ꯃꯇꯝꯗꯨꯗ ꯁꯤꯒꯤ ꯄꯣꯖꯤꯁꯟꯁꯤꯗ ꯂꯩꯕꯤꯌꯨ, ꯃꯤꯅꯤꯠ 5 ꯅꯠꯇ꯭ꯔꯒ 10, ꯌꯥꯝꯅ ꯀꯥꯟꯅꯒꯅꯤ꯫ ꯄꯣꯖꯤꯁꯟ ꯑꯁꯤ ꯁ꯭ꯇ꯭ꯔꯦꯁ ꯑꯃꯗꯤ ꯑꯦꯟꯖꯥꯏꯇꯤꯒꯤ ꯂꯦꯚꯦꯜ ꯍꯟꯊꯍꯟꯕꯗ ꯀꯥꯟꯅꯍꯜꯂꯤ, ꯇꯨꯝꯕ ꯌꯥꯗꯕ ꯇꯨꯝꯕ ꯌꯥꯍꯜꯂꯤ, ꯆꯥꯕ ꯇꯨꯝꯗꯕ ꯅꯠꯇ꯭ꯔꯒꯅ ꯆꯥꯕ ꯇꯨꯝꯗꯕꯒ ꯃꯔꯤ ꯂꯩꯅꯕ ꯑꯦꯅꯤ ꯑꯅꯥꯕꯗꯁꯨ ꯌꯥꯝꯅ ꯀꯥꯟꯅꯍꯜꯂꯤ꯫ ꯅꯨꯄꯤꯁꯤꯡꯒꯤꯅ ꯄꯤꯔꯠ ꯆꯥꯡ ꯅꯥꯏꯅ ꯂꯥꯛꯇꯕ, ꯄꯤꯔꯠ ꯂꯥꯛꯏꯉꯩꯒꯤ ꯃꯅꯨꯡꯗ ꯄꯨꯛꯇ ꯊꯤꯟꯕ ꯂꯦꯡꯕ ꯇꯧꯕ, ꯃꯗꯨꯁꯨ ꯍꯟꯊꯍꯜꯂꯤ꯫ ꯑꯗꯨꯅ ꯅꯨꯡꯇꯤꯒꯤ ꯅꯣꯡꯃꯗ ꯃꯤꯅꯤꯠ 5 ꯅꯠꯇ꯭ꯔꯒ 10 ꯌꯥꯝꯗ꯭ꯔꯕꯗ ꯁꯤꯒꯤ ꯄꯣꯖꯤꯁꯟꯁꯤꯗ ꯂꯩꯕꯤꯌꯨ꯫ ꯃꯁꯤꯒꯤ ꯕꯦꯁ ꯇꯥꯏꯝ ꯍꯥꯏꯔꯒꯗꯤ ꯑꯩꯈꯣꯏꯅ ꯅꯣꯡꯃꯒꯤ ꯊꯕꯛ ꯏꯪꯈꯥꯡ ꯂꯣꯏꯅ ꯂꯣꯏꯔꯕ ꯃꯇꯨꯡ, ꯐꯃꯨꯡꯗ ꯇꯨꯝꯕ ꯆꯪꯕ ꯃꯇꯝꯗꯨꯗ ꯈꯣꯡ ꯑꯅꯤꯁꯤ ꯐꯛꯂꯥꯡꯗ ꯊꯥꯡꯒꯠꯂꯒ ꯐꯃꯨꯡꯗ ꯑꯗꯨꯝ ꯇꯧꯔꯁꯨ ꯌꯥꯏ꯫ ꯉꯝꯃꯒꯗꯤ ꯐꯛꯂꯥꯡꯒꯤ ꯁꯄꯣꯔꯠ ꯌꯥꯎꯗꯅ ꯈꯣꯡ ꯑꯅꯤꯁꯤ ꯆꯨꯝꯅ ꯊꯥꯡꯒꯠꯄꯗ ꯕꯤꯄꯔꯤꯇ ꯀꯔꯅꯤ ꯑꯥꯁꯟ ꯑꯁꯤꯒꯤ ꯀꯥꯟꯅꯕꯁꯤ ꯑꯗꯨꯝ ꯐꯪꯒꯅꯤ꯫ ꯑꯗꯨꯅ ꯅꯨꯡꯇꯤꯒꯤ ꯇꯧꯕꯤꯌꯨ, ꯅꯣꯡꯃꯗ ꯌꯥꯝꯗ꯭ꯔꯕꯗ ꯃꯤꯅꯤꯠ 5ꯗꯒꯤꯅ 10 ꯐꯥꯎꯕ꯫